위한닝대 아시노미 저고이 사태 꽤나 사적이게 अंजलि लाइब्रेरी चंदन सूद ngaujabi nanata sum hangchutai tholokpa numin ai thawai kikulopi saidangbi tenanga mamai haijanda tomba tarage pasade nongamdai lap lap kawge khangaba mathang mapok mera mecha mangam film ai romela ai monalisa ngai ite kota sawa isam tamna khongchal lelada su isi kangmei thoiba thoibi Lamembi Taza, Nualandai Taza, High City, Rose City, Repair, Lekang Tamban, Tamban Film, Hundang Lamjen, Kongun, Ta Kumari, Saline Mem, Musiba Huni, Akunba Mani, Aijumini, Nangju Mauni, Nana Mama Oyu, Inga Lola, Changsi, Mau Fighting, Raja, Tamoy Nuda, Lamembi Tamoy, Rego, Mami Tan. Ini makai paksai kamgi leisa suate do ini makai fazare tinggi leisa na heli ko ini makai paksai kamgi leisa suate do ini makai fazare Nigi jagui uraga ai su yau ningre Khoi nigi jagui laka haita maja ai ku Inari nangi khong thang yeng na nu jana tung ta thana na Khoi nigi jagoi laka haita maja aitu inari nangi khong thang yeng na nu jana tung ta thana na Tui haning de ngasinumi Jagoi sate kena sajatige Ngamiro haja nangsu Nuja mai kong kena hinjatige Damai kabasu Nungti laki nanatada Tambiraro ay nahaiti ko Sate ado tambiraro Damai kabasu Nungti laki nanatada Tambiraro ay nahaiti ko Sate ado tambiraro Tui haning de ngasinumi Jagoi sate kena sajatige Ngambiraro haja nangsu Nuja mai kong pina hinjatige Karamaina halasihe Siwai duna hai biro Samoy penahan na ba Hando ba Karamaya halasihe
ꯋꯥꯍꯩꯗꯨꯅ ꯍꯥꯏꯕꯤꯔꯣ ꯊꯃꯣꯏ ꯄꯦꯟꯅ ꯍꯟꯈꯤꯅꯕ ꯀꯨꯏꯍꯟꯅꯤꯡꯗꯦ ꯉꯁꯤ ꯅꯨꯃꯤꯠ ꯖꯒꯣꯏ ꯁꯥꯊꯦꯛ ꯄꯦꯟꯅ ꯁꯥꯖꯈꯤꯒꯦ ꯉꯥꯡꯕꯤꯔꯔꯣ ꯊꯥꯖ ꯅꯪꯁꯨ ꯎꯖꯥ ꯃꯥꯏꯊꯣꯡ ꯄꯦꯟꯅ ꯌꯦꯡꯖꯈꯤꯒꯦ ꯅꯤꯡꯗꯦ ꯉꯁꯤ ꯅꯨꯃꯤꯠ ꯖꯒꯣꯏ ꯁꯥꯊꯦꯛ ꯄꯦꯟꯅ ꯁꯥꯖꯈꯤꯒꯦ ꯉꯥꯡꯕꯤꯔꯔꯣ ꯊꯥꯖ ꯅꯪꯁꯨ ꯎꯖꯥ ꯃꯥꯏꯊꯣꯡ ꯄꯦꯟꯅ ꯌꯦꯡꯖꯈꯤꯒꯦ 마이콩 깨나 인자치게 ꯑꯩ ꯇꯔꯥꯃꯔꯤ ꯇꯨꯡꯗ ꯏꯃꯣꯆꯥꯗ ꯑꯗꯒꯤ ꯄꯤꯗꯣꯅꯨ ꯏꯔꯩꯅꯨ ꯊꯧꯗꯣꯛꯅꯨ ꯂꯩꯍꯧꯔꯣꯀꯣ ꯑꯩ ꯍꯜꯂꯛꯈꯤꯅꯤ ꯂꯝꯕꯤꯁꯤꯗ ꯊꯥꯕꯜꯁꯤꯅ ꯂꯩꯀꯪꯂꯥꯒꯤ ꯌꯦꯅꯤꯡꯊꯥ ꯑꯄꯥꯝ ꯅꯨꯡꯁꯤ ꯇꯥꯏꯌꯣꯟꯅꯕ ꯂꯨꯝꯐꯨ ꯇꯣꯝꯕ ꯑꯣꯖꯥꯗ ꯅꯨꯄꯥ ꯁꯥꯕꯤ ꯑꯪ ꯇꯥꯃꯣ ꯑꯦ ꯕꯤ ꯁꯤ ꯇꯝꯐꯥ ꯑꯗꯒꯤ ꯕꯤꯖꯥ ꯂꯃꯟ ꯆꯅꯨ ꯄꯣꯏꯔꯩꯇꯣꯟ ꯍꯤꯌꯥ ꯊꯧꯕ ꯐꯤꯒꯥ ꯂꯩꯁꯥꯕꯤ ꯃꯤ ꯂꯥꯏ ꯃꯤꯅꯩ ꯌꯥꯏꯐꯔꯦ ꯆꯤꯝꯕꯥꯃꯍꯤ ꯁꯝꯕꯨ ꯊꯥꯖ ꯃꯍꯤꯡ ꯊꯋꯥꯏꯒꯤ ꯊꯋꯥꯏ ꯑꯗꯒꯤ ꯊꯋꯥꯏ ꯃꯅꯤ ꯂꯨꯍꯣꯡꯕꯩ ꯑꯍꯤꯡ ꯏꯕꯣꯇꯣ 1 2 ꯃꯅꯤꯄꯨꯔ ꯆꯤꯛꯇꯟ ꯃꯨꯕ ꯀꯥꯖꯟ ꯃꯃꯤ ꯃꯣꯡꯐꯝ ꯀꯧꯕꯤ ꯀꯔꯣꯏꯕ ꯁꯦꯛꯃꯥꯏ ꯇꯨꯔꯦꯟ ꯅꯥꯎꯕ ꯅꯥꯎꯕꯤ ꯀꯊꯣꯛꯂꯕꯤ ꯁꯪꯒ ꯃꯆꯨ ꯂꯣꯍꯦꯝꯕ ꯇꯣꯂꯣꯡꯈꯨꯝꯕ ꯂꯥꯛꯄꯇꯤ ꯉꯝꯕ ꯑꯗꯩ ꯏꯁꯣꯔ ꯃꯥꯁꯨ ꯑꯉꯛꯄꯅꯤ ꯏꯃꯨꯡ ꯃꯔꯤ ꯋꯥꯔ ꯂꯩꯃ ꯁꯌꯦꯝꯕꯤ ꯑꯉꯥꯎꯕꯤ ꯃꯆꯥ ꯂꯝꯖꯥ ꯁꯔꯥ ꯈꯣꯃꯩ ꯃꯪꯂ ꯇꯥꯏꯕꯪꯂ ꯀꯔꯤꯒꯤꯗꯃꯛ ꯀꯅꯥꯒꯤꯗꯃꯛ ꯀꯪꯂꯩꯄꯥꯛ ꯃꯔꯤꯔꯛꯀꯤ ꯂꯤꯛꯂꯥ ꯃꯤꯂꯩ ꯂꯩꯁꯅꯥ ꯊꯥꯔꯤꯛꯊꯥ ꯊꯥꯋꯟ ꯇꯥꯄꯤ ꯇꯔꯨ ꯇꯔꯨꯕꯤ ꯊꯥꯕꯜꯒꯤ ꯃꯉꯥꯟ ꯋꯥꯏꯊꯟ ꯁꯪꯒꯤꯇꯣꯡ ꯈꯨꯁꯥꯏ ꯃꯃꯤ ꯍꯪꯒꯥꯝ ꯃꯔꯨ ꯄꯣꯛꯈꯥꯏꯕꯤ ꯂꯥꯡꯐꯝꯗ ꯏꯕꯦꯅꯤ ꯁꯒꯣꯜ ꯑꯃ ꯂꯝꯍꯦꯟꯕ ꯈꯣꯏꯃꯨ ꯅꯪꯗꯤꯅ ꯃꯄꯨꯡ ꯃꯔꯤ ꯂꯦꯝꯖꯕꯤ ꯃꯇꯧ ꯂꯩꯕꯤ ꯀꯕꯣꯕꯤꯔꯤ ꯏꯄꯥꯛꯁꯤꯗ ꯂꯣꯏꯕ ꯇꯥꯔ ꯇꯥꯔꯥꯖꯨ ꯈꯣꯡꯕꯤ ꯊꯧꯔꯤ ꯄꯄꯥꯏ ꯁꯥꯏꯀꯜ ꯍꯩꯕꯣꯡ ꯕꯣꯏ ꯐꯦꯟ ꯀꯤꯕꯤꯅꯦꯠ ꯀꯤꯂꯔ ꯅꯤꯡꯁꯤꯡ ꯈꯨꯟ ꯇꯥꯈꯝꯕ ꯑꯉꯥꯎꯕꯤ ꯂꯝꯖꯥ ꯁꯔꯥ ꯈꯣꯃꯩ ꯃꯪꯂ ꯇꯥꯏꯕꯪꯂ ꯀꯧꯕꯤ ꯀꯔꯣꯏꯕ ꯃꯥꯒꯤ ꯃꯃꯤ ꯆꯤꯡꯍꯤ ꯃꯅꯝ ꯀꯣꯔꯥꯎ ꯃꯄꯥꯜ ꯑꯕꯣꯛ ꯅꯠꯇꯦ ꯏꯃꯥꯅꯤ ꯏꯃꯥ ꯏꯕꯨꯡꯉꯣ ꯄꯨꯟ ꯅꯨꯡꯁꯤ ꯅꯨꯃꯤꯠ ꯊꯣꯛꯂꯛꯄ ꯂꯤꯛꯂꯥꯅ ꯀꯞꯆꯕꯤ ꯑꯏꯪꯕ ꯅꯨꯡꯁꯤꯠ ꯃꯃꯥ ꯂꯥꯏꯁꯥꯕꯤ ꯈꯝꯕꯇꯣꯟ ꯃꯅꯤ ꯃꯇꯨꯝ ꯑꯗꯒꯤ ꯂꯃꯟ ꯂꯥꯏꯕ ꯗꯦꯕꯤ ꯊꯥꯗꯣꯏ ꯒꯣꯁꯄꯦꯟ ꯑꯐꯥꯌꯟ ꯊꯋꯥꯡꯒꯤ ꯄꯨꯔꯅꯤꯃꯥ ꯇꯤꯂꯥꯏꯈꯣꯝꯕꯤ ꯀꯨꯁꯨꯝꯂꯩ ꯉꯥꯏꯈꯤꯅꯤ ꯑꯍꯤꯡ ꯃꯃꯩ ꯆꯤꯟꯖꯥꯎꯕꯝ ꯊꯜꯂꯤꯕ ꯀꯩꯅꯣ ꯉꯥꯏꯈꯣꯅꯦ ꯅꯣꯏꯕꯣ ꯃꯤ ꯃꯦꯃꯣꯔꯤ ꯍꯤꯂꯥ ꯅꯠꯇꯦꯅꯦ ꯆꯍꯨꯝ ꯆꯥꯝꯃꯔꯤ ꯄꯥꯔꯛꯄ 500ꯗꯤ ꯄꯥꯔꯛꯀꯗꯣꯏꯅꯤꯅꯦ ꯀꯥꯏ ꯌꯧꯈ꯭ꯔꯦ ꯆꯍꯨꯝ ꯁꯨꯗꯔꯦ ꯀꯗꯥꯏ ꯌꯧꯈ꯭ꯔꯦ ꯈꯪꯗ꯭ꯔꯦꯅꯦ ꯑꯣ ꯍꯟꯖꯤꯜꯂꯁꯨ ꯃꯌꯥꯝꯅ ꯉꯥꯛꯄꯤꯒꯅꯤ ꯀꯩꯅꯣ ꯍꯥꯏꯕꯗ ꯂꯥꯏꯔꯤꯛ ꯂꯥꯏꯁꯨ ꯍꯩꯕ ꯅꯠꯇꯦ ꯆꯤꯟꯐꯥꯅꯤ ꯅꯤꯡꯁꯤꯡꯉ ꯍꯥꯏꯖꯕꯅꯤ ꯑꯥꯎ ꯇꯈꯦꯜꯂꯤ ꯑꯗꯒꯤ ꯃꯂ ꯃꯂ ꯂꯩꯅꯨꯡꯁꯤ ꯂꯟꯖꯦꯟꯕꯤ ꯑꯌꯨꯛꯀꯤ ꯂꯤꯛꯂꯥ ꯌꯥꯎꯁꯪ ꯊꯥ ꯂꯥꯛꯄꯁꯨ ꯂꯝꯕꯤꯁꯤꯗ ꯑꯗꯒꯤ ꯊꯥꯕꯜꯁꯤꯅ ꯑꯗꯒꯤ ꯀꯩꯅꯣ ꯂꯥꯡꯂꯦꯟ ꯊꯣꯏꯕꯤ ꯁꯅꯥꯔꯩ ꯅꯝꯊꯤꯕꯤ ꯆꯤꯡꯒꯣꯡꯂꯩ ꯊꯥꯖꯃꯥꯟꯕꯤ ꯆꯥꯖ ꯏꯄꯥꯗꯤ ꯂꯝꯕꯣꯏꯔꯦ ꯂꯩꯀꯥꯏ ꯔꯙꯥ ꯁꯣꯛꯈꯤꯗꯦ ꯑꯔꯣꯝꯕ ꯄꯤꯔꯥꯡ ꯊꯨꯛꯈꯤꯔꯒꯤ ꯀꯤꯁꯤ ꯅꯨꯡꯁꯤꯕꯤ ꯑꯍꯤꯡ ꯊꯋꯥꯏꯒꯤ ꯃꯃꯤ ꯆꯤꯡꯍꯤ ꯃꯅꯝ ꯀꯣꯔꯥꯎ ꯃꯄꯥꯜ ꯑꯕꯣꯛ ꯅꯠꯇꯦ ꯏꯃꯥꯅꯤ ꯏꯃꯥ ꯏꯕꯨꯡꯉꯣ ꯄꯨꯟꯅ ꯅꯣꯛꯆꯤ ꯏꯁꯨꯒꯨꯟ ꯁꯨꯇꯤ ꯅꯁꯨꯡꯂꯥꯡꯒꯤ ꯃꯪꯂꯥ ꯅꯪꯅ ꯏꯊꯣꯛꯄꯤꯔꯝꯃꯕ ꯃꯩꯇꯩ ꯆꯅꯨ ꯏꯁꯤꯕꯤꯗ ꯁꯤ ꯑꯥꯏ ꯇꯤ ꯑꯗꯨꯗ ꯃꯔꯣꯟ ꯊꯣꯛꯇꯕꯩ ꯋꯥꯔꯤ ꯂꯪꯗꯥꯏ ꯗꯥꯛꯐꯝ ꯆꯔꯤ ꯁꯅꯥꯝꯕꯤ ꯃꯩꯔꯥꯡ ꯀꯩꯅꯣ ꯁꯩꯗꯥꯡꯕꯤ ꯎꯗꯨꯝꯗ ꯂꯩꯔꯦ ꯅꯣꯡꯗꯝꯕ ꯍꯩꯊꯥ ꯅꯣꯡ ꯉꯥꯜꯂꯦ ꯅꯪꯇꯅ ꯍꯦꯜꯂꯤ ꯑꯔꯣꯏꯕ ꯏꯔꯥꯏ ꯀꯥꯎꯉꯝꯗꯕ ꯊꯃꯣꯏ ꯏꯉꯥꯂꯩ ꯏꯉꯦꯡꯒꯤ ꯑꯇꯤꯌꯥ ꯏꯒꯤ ꯃꯆꯨ ꯂꯤꯀꯨꯟ ꯅꯥꯆꯣꯝ ꯀꯨꯝꯕꯤꯔꯩ ꯃꯇꯝꯒꯤ ꯃꯅꯤꯄꯨꯔ ꯃꯩꯆꯥꯛ ꯃꯥꯏꯅꯨꯄꯦꯝꯆꯥ ꯁꯥꯐꯕꯤ ꯑꯣꯂꯥꯡꯊꯥꯏ ꯋꯥꯡꯃ ꯋꯥꯡꯃ ꯇꯤꯡꯒꯟꯒꯤ ꯁꯝꯕꯟ ꯏꯆꯥ ꯂꯥꯛꯄ ꯉꯥꯏꯈꯤꯅꯤ
Mairi ani lamja pasuram ngai de ko nang che ti mau na ju ma ni ngo cha ko ba dharma ni mi dai ma gi da ma la gi ma sa abi kha na te bam te ro ko te na hum jum na la mai ma ko me dan level awar isel la mai sa commando la ju pa sakthi bi tam pha kangla karaba phayen tha gi nga wo le sil te oro mu si ekta ha re ge lo na thawa ma sa na ken khraba nate samga subane pha re he mne ba pa bu to thawa ma sa ken ga bu yaw re ko adagi kano sana thoi ba san de nongam dai chai ba bul ma tabi malam la lan si lan jen bi adagi ai ki la ya sang tha la ko to Anjali la bi ki chandan su da ngau je bi na ta